ꯃꯔꯨꯑꯣꯏꯕ ꯄꯥꯎ꯫ ꯑꯔꯥꯝꯕꯥꯏ ꯇꯦꯡꯒꯣꯜꯒꯤ ꯑꯥꯁꯦꯝ ꯀꯥꯅꯟꯒ ꯂꯣꯏꯅꯅ ꯑꯇꯣꯞꯄ ꯃꯦꯝꯕꯔ ꯃꯔꯤ ꯑꯃ ꯌꯥꯎꯅ ꯐꯥꯖꯤꯟꯈꯤꯕꯗꯒꯤ ꯍꯧꯖꯤꯛ ꯑꯣꯏꯔꯛꯂꯤꯕ ꯂꯣ ꯑꯦꯟ ꯑꯣꯔꯗꯔꯒꯤ ꯐꯤꯕꯝ ꯑꯁꯤꯒꯤ ꯃꯇꯥꯡꯗ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯃꯅꯤꯄꯨꯔꯒꯤ ꯍꯥꯟꯅꯒꯤ ꯆꯤꯐ ꯃꯤꯅꯤꯁꯇꯔ ꯑꯦꯟ ꯕꯤꯔꯦꯟ ꯁꯤꯡꯒ ꯂꯣꯏꯅꯅ ꯔꯥꯖ꯭ꯌ ꯁꯚꯥꯒꯤ ꯑꯦꯝ.ꯄꯤ ꯂꯩꯁꯦꯝꯕ ꯁꯅꯥꯖꯥꯎꯕ ꯀꯧꯔꯛꯄꯗꯒꯤ ꯉꯁꯤ ꯗꯦꯜꯂꯤꯗ ꯆꯠꯂꯒꯅꯤ꯫ ꯑꯔꯥꯝꯕꯥꯏ ꯇꯦꯡꯒꯣꯜꯒꯤ ꯕꯟ ꯃꯈꯥ ꯇꯥꯅ ꯆꯠꯊꯈꯤꯒꯅꯤ꯫ ꯑꯅꯥ ꯑꯌꯦꯛ, ꯏꯃꯔꯖꯦꯟꯁꯤ, ꯏꯁꯤꯡ ꯄꯨꯕ ꯒꯥꯔꯤꯁꯤꯡ, ꯇꯉꯥꯏ ꯐꯗꯕ ꯇꯧꯗ ꯌꯥꯗ꯭ꯔꯕ ꯗꯦꯕ ꯀꯔꯃꯒꯤ ꯑꯣꯏꯅꯗꯤ ꯈꯔ ꯀꯣꯝꯊꯣꯛꯈ꯭ꯔꯦ꯫ ꯑꯃꯗꯤ ꯃꯄꯥꯟꯗ ꯆꯠꯈꯤꯕ ꯑꯦꯝ.ꯑꯦꯜ.ꯑꯦ ꯈꯨꯗꯛꯇ ꯍꯜꯂꯛꯀꯗꯕꯅꯤ, ꯇꯥꯡ 10ꯒꯤ ꯃꯅꯨꯡꯗ ꯑꯅꯧꯕ ꯂꯩꯉꯥꯛ ꯁꯦꯝꯒꯗꯕꯅꯤ ꯍꯥꯏꯅ ꯃꯐꯝ ꯀꯌꯥꯗ ꯃꯩꯔꯥꯒꯤ ꯔꯦꯂꯤ ꯆꯠꯈ꯭ꯔꯦ꯫ ꯈꯨꯔꯨꯝꯖꯔꯤ꯫ ꯑꯥꯏ.ꯑꯦꯁ.ꯀꯣ ꯃꯅꯤꯄꯨꯔꯤ ꯄꯥꯎ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯑꯔꯥꯝꯕꯥꯏ ꯇꯦꯡꯒꯣꯜꯒꯤ ꯃꯔꯨ ꯑꯣꯏꯕ ꯃꯤꯁꯛ ꯑꯃ ꯑꯣꯏꯔꯤꯕ ꯑꯥꯁꯦꯝ ꯀꯥꯅꯟꯒ ꯂꯣꯏꯅꯅ ꯑꯇꯣꯞꯄ ꯃꯦꯝꯕꯔ ꯃꯔꯤ ꯑꯃ ꯌꯥꯎꯅ ꯄꯨꯟꯅ ꯀꯝꯕꯥꯏꯟ ꯁꯦꯀ꯭ꯌꯨꯔꯤꯇꯤ ꯐꯣꯔꯁꯁꯤꯡꯅ ꯐꯥꯖꯤꯟꯈꯤꯕꯗꯒꯤ ꯍꯧꯖꯤꯛ ꯑꯣꯏꯔꯛꯂꯤꯕ ꯂꯣ ꯑꯦꯟ ꯑꯣꯔꯗꯔꯒꯤ ꯐꯤꯕꯝ ꯑꯁꯤꯒꯤ ꯃꯇꯥꯡꯗ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯃꯅꯤꯄꯨꯔꯒꯤ ꯍꯥꯟꯅꯒꯤ ꯆꯤꯐ ꯃꯤꯅꯤꯁꯇꯔ ꯑꯦꯟ ꯕꯤꯔꯦꯟ ꯁꯤꯡꯒ ꯂꯣꯏꯅꯅ ꯔꯥꯖ꯭ꯌ ꯁꯚꯥꯒꯤ ꯑꯦꯝ.ꯄꯤ ꯑꯣꯏꯔꯤꯕ ꯃꯍꯥꯔꯥꯖꯥ ꯂꯩꯁꯦꯝꯕ ꯁꯅꯥꯖꯥꯎꯕ ꯀꯧꯔꯛꯄꯗꯒꯤ ꯉꯁꯤ ꯗꯦꯜꯂꯤꯗ ꯆꯠꯂꯒꯅꯤ꯫ ꯑꯦꯟ ꯕꯤꯔꯦꯟ ꯁꯤꯡ ꯑꯃꯗꯤ ꯃꯍꯥꯔꯥꯖꯥ ꯂꯩꯁꯦꯝꯕ ꯁꯅꯥꯖꯥꯎꯕ ꯍꯧꯖꯤꯛ ꯉꯥꯏꯍꯥꯛꯀꯤ ꯃꯇꯨꯡ ꯅꯨꯡꯊꯤꯜꯒꯤ ꯄꯨꯡ 1ꯒ ꯃꯤꯅꯤꯠ 45 ꯇꯥꯕ ꯃꯇꯝꯗ ꯏꯟꯗꯤꯒꯣꯒꯤ ꯐ꯭ꯂꯥꯏꯠ ꯑꯃꯗ ꯗꯦꯜꯂꯤꯒꯤꯗꯃꯛ ꯏꯝꯐꯥꯜ ꯊꯥꯗꯣꯛꯈ꯭ꯔꯒꯅꯤ꯫ ꯅꯤꯡꯁꯤꯡꯕ ꯌꯥꯏ ꯃꯗꯨꯗꯤ ꯉꯔꯥꯡꯁꯨ ꯕꯤ.ꯖꯦ.ꯄꯤ, ꯀꯪꯒ꯭ꯔꯦꯁ ꯑꯃꯗꯤ ꯑꯦꯟ.ꯄꯤ.ꯄꯤꯒꯤ ꯑꯦꯝ.ꯑꯦꯜ.ꯑꯦꯁꯤꯡ ꯌꯥꯎꯅ ꯄꯨꯟꯅ ꯑꯦꯝ.ꯑꯦꯜ.ꯑꯦ 27ꯅ ꯃꯅꯤꯄꯨꯔꯒꯤ ꯒꯚꯔꯅꯔ ꯑꯖꯌ ꯀꯨꯃꯥꯔ ꯚꯜꯂꯥꯒ ꯔꯥꯖ ꯚꯕꯟꯗ ꯎꯅꯗꯨꯅ ꯑꯥꯁꯦꯝ ꯀꯥꯅꯟ ꯑꯃꯗꯤ ꯑꯇꯣꯞꯄ ꯑꯔꯥꯝꯕꯥꯏ ꯇꯦꯡꯒꯣꯜꯒꯤ ꯃꯤꯑꯣꯏ ꯃꯔꯤ ꯌꯥꯎꯅ ꯐꯥꯖꯤꯟꯈꯤꯕꯗꯒꯤ ꯃꯅꯤꯄꯨꯔꯗ ꯃꯔꯨꯑꯣꯏꯅ ꯇꯝꯄꯥꯛꯀꯤ ꯗꯤꯁꯇ꯭ꯔꯤꯛ ꯃꯉꯥꯗ ꯑꯣꯏꯔꯛꯂꯤꯕ ꯂꯣ ꯑꯦꯟ ꯑꯣꯔꯗꯔꯒꯤ ꯐꯤꯕꯝ ꯑꯁꯤꯒꯤ ꯃꯇꯥꯡꯗ ꯋꯥꯔꯤ ꯁꯥꯅꯕ ꯂꯩꯈ꯭ꯔꯕꯅꯤ꯫ ꯃꯁꯤꯒꯤ ꯃꯇꯨꯡꯗ ꯉꯔꯥꯡ ꯍꯣꯝ ꯃꯤꯅꯤꯁꯇ꯭ꯔꯤꯒꯤ ꯃꯥꯏꯀꯩꯗꯒꯤ ꯍꯥꯟꯅꯒꯤ ꯆꯤꯐ ꯃꯤꯅꯤꯁꯇꯔ ꯑꯦꯟ ꯕꯤꯔꯦꯟ ꯁꯤꯡ ꯑꯃꯗꯤ ꯑꯦꯝ.ꯄꯤ ꯃꯍꯥꯔꯥꯖꯥ ꯂꯩꯁꯦꯝꯕ ꯁꯅꯥꯖꯥꯎꯕ ꯑꯅꯤꯕꯨ ꯑꯃꯤꯠ ꯁꯥꯍꯒ ꯎꯅꯔꯅꯕ ꯄꯥꯎ ꯄꯤꯔꯛꯈꯤꯕꯅꯤ꯫ ꯏꯝꯐꯥꯜ ꯏꯁ ꯗꯤꯁꯇ꯭ꯔꯤꯛꯀꯤ ꯑꯟꯗ꯭ꯔꯣ ACꯒꯤ ꯃꯅꯨꯡ ꯆꯟꯅ ꯂꯩꯔꯤꯕ ꯌꯥꯏꯔꯤꯄꯣꯛ ꯇꯨꯂꯤꯍꯜꯗ ꯂꯩꯕ ꯁꯕ ꯗꯦꯄ꯭ꯌꯨꯇꯤ ꯀꯂꯦꯛꯇꯔ, SDC office ꯃꯁꯛ ꯈꯪꯗꯕꯁꯤꯡꯅ ꯉꯔꯥꯡ ꯅꯨꯃꯤꯗꯥꯡ ꯄꯨꯡ 8 ꯂꯣꯝ ꯇꯥꯕꯗ ꯃꯩ ꯊꯥꯔꯝꯂꯦ ꯍꯥꯏꯔꯤ꯫ ꯍꯥꯏꯔꯤꯕ SDCꯒꯤ ꯑꯣꯐꯤꯁ ꯑꯁꯤ ꯁ꯭ꯇꯥꯐꯁꯤꯡ ꯀꯥ ꯍꯦꯟꯅ ꯆꯥꯡ ꯅꯥꯏꯅ ꯀꯥꯔꯛꯇꯅ ꯂꯩꯕ ꯑꯣꯐꯤꯁ ꯑꯃꯅꯤ ꯍꯥꯏꯔꯤ꯫ ꯑꯣꯐꯤꯁ ꯑꯁꯤꯒꯤ ꯁ꯭ꯇꯥꯐ ꯑꯌꯥꯝꯕꯗꯤ ꯄꯣꯔꯣꯝꯄꯥꯠꯀꯤ ꯑꯣꯐꯤꯁꯇ ꯑꯌꯥꯝꯕ ꯐꯝꯂꯒ ꯊꯕꯛ ꯁꯨꯏ ꯍꯥꯏꯔꯤ꯫ ꯀꯅꯥꯅ ꯀꯔꯤꯒꯤꯗꯃꯛ SDC office ꯑꯁꯤ ꯃꯩ ꯊꯥꯔꯝꯂꯤꯕꯅꯣ ꯍꯥꯏꯕ ꯄꯥꯎ ꯆꯞ ꯆꯥꯅ ꯈꯪꯕ ꯉꯝꯗ꯭ꯔꯦ꯫ ꯅꯥꯀꯜ ꯑꯃꯔꯣꯝꯗ ꯉꯔꯥꯡ ꯅꯨꯃꯤꯗꯥꯡ ꯕꯨꯂꯦꯠ ꯃꯣꯇꯣꯔ ꯁꯥꯏꯀꯜ ꯑꯃ ꯂꯝꯕꯤ ꯊꯤꯡꯕꯒꯤ ꯈꯣꯡꯖꯪ ꯆꯪꯁꯤꯟꯈꯤꯕ ꯃꯤꯑꯣꯏꯁꯤꯡꯅꯤ ꯍꯥꯏꯅ ꯆꯤꯡꯅꯕꯁꯤꯡꯅ ꯇꯨꯝꯅ ꯃꯩ ꯊꯥꯈ꯭ꯔꯦ ꯍꯥꯏꯔꯤ꯫ ꯑꯔꯥꯝꯕꯥꯏ ꯇꯦꯡꯒꯣꯜꯒꯤ ꯃꯔꯨꯑꯣꯏꯕ ꯂꯨꯆꯤꯡꯕ ꯑꯃꯒ ꯑꯇꯣꯞꯄ ꯃꯦꯝꯕꯔ ꯃꯔꯤ ꯄꯨꯟꯅ ꯃꯤꯑꯣꯏ ꯃꯉꯥ ꯐꯥꯖꯤꯟꯈꯤꯕꯕꯨ ꯀꯟꯗꯤꯁꯟ ꯑꯃꯠꯇ ꯌꯥꯎꯗꯅ ꯊꯥꯗꯣꯛꯀꯗꯕꯅꯤ ꯍꯥꯏꯕ ꯗꯤꯃꯥꯟꯗ ꯃꯤꯌꯥꯝꯅ ꯆꯪꯁꯤꯜꯂꯛꯈꯤꯕ ꯈꯣꯡꯖꯪ ꯉꯁꯤꯁꯨ ꯃꯈꯥ ꯇꯥꯅ ꯑꯌꯨꯛ ꯑꯉꯟꯕꯗꯒꯤ ꯍꯧꯅ ꯇꯝꯄꯥꯛꯀꯤ ꯃꯐꯝ ꯀꯌꯥꯗ ꯆꯪꯁꯤꯟꯅꯔꯤ꯫ ꯑꯔꯥꯝꯕꯥꯏ ꯇꯦꯡꯒꯣꯜꯅ ꯀꯧꯔꯤꯕ ꯅꯨꯃꯤꯠ 10ꯅꯤꯒꯤ ꯑꯣꯏꯕ ꯃꯅꯤꯄꯨꯔ ꯕꯟ ꯑꯁꯤꯗ ꯇꯣꯉꯥꯟꯕ ꯃꯈꯜ ꯑꯃꯗ ꯂꯝꯕꯤ ꯊꯤꯡꯕꯒꯤ ꯈꯣꯡꯖꯪ ꯆꯪꯁꯤꯟꯕ ꯊꯦꯡꯅꯔꯤ꯫ ꯈꯣꯡꯖꯪ ꯑꯗꯨꯗꯤ ꯃꯔꯨ ꯑꯣꯏꯕ ꯃꯤꯌꯥꯝꯅ ꯆꯠꯅꯔꯤꯕ ꯂꯝꯕꯤꯁꯤꯡꯗ ꯇꯥꯇꯥ ꯇ꯭ꯔꯛꯇ ꯂꯩꯕꯥꯛ ꯄꯨꯔꯛꯇꯨꯅ ꯂꯝꯕꯤ ꯃꯊꯛꯇ ꯂꯩꯕꯥꯛ ꯍꯩꯊꯗꯨꯅ ꯂꯝꯕꯤ ꯊꯤꯡꯕꯒꯤ ꯈꯣꯡꯖꯪ ꯆꯪꯁꯤꯜꯂꯤ꯫ ꯑꯔꯥꯝꯕꯥꯏ ꯇꯦꯡꯒꯣꯜꯅ ꯀꯧꯈꯤꯕ ꯅꯨꯃꯤꯠ 10ꯅꯤꯒꯤ ꯃꯅꯤꯄꯨꯔ ꯕꯟ ꯑꯁꯤ ꯃꯈꯥ ꯑꯗꯨꯝ ꯆꯠꯊꯈꯤꯒꯅꯤ, ꯂꯦꯞꯄ ꯂꯩꯔꯣꯏ ꯍꯥꯏꯔꯤ꯫ ꯇꯧꯕꯇꯕꯨ ꯑꯅꯥ ꯑꯌꯦꯛ, ꯏꯁꯦꯟꯁꯤꯌꯦꯜ ꯑꯥꯏꯇꯦꯝ, ꯏꯁꯤꯡ ꯄꯨꯕ ꯒꯥꯔꯤꯁꯤꯡ, ꯇꯉꯥꯏ ꯐꯗꯕ ꯇꯧꯗ ꯌꯥꯗ꯭ꯔꯕ ꯗꯦꯕ ꯀꯔꯃ ꯑꯃꯗꯤ ꯄ꯭ꯔꯦꯁꯀꯤ ꯑꯣꯏꯕ ꯊꯕꯛ ꯊꯧꯔꯝꯒꯤ ꯑꯣꯏꯅꯗꯤ ꯑꯗꯨꯃꯛ ꯀꯣꯝꯊꯣꯛꯂꯤ꯫ ꯑꯗꯨꯃꯛꯄꯨ ꯒꯚꯔꯟꯃꯦꯟꯠ ꯁꯔꯚꯤꯁ, ꯁ꯭ꯀꯨꯜ, ꯀꯣꯂꯦꯖ, ꯗꯨꯀꯥꯟ, ꯑꯣꯐꯤꯁꯁꯤꯡ ꯃꯈꯥ ꯇꯥꯅ ꯑꯊꯤꯡꯕ ꯑꯗꯨꯃꯛ ꯊꯝꯂꯤ꯫ ꯀꯣꯝꯊꯣꯛꯂꯤꯕ ꯍꯤꯔꯝꯁꯤꯡ ꯑꯁꯤꯗ ꯑꯔꯥꯝꯕꯥꯏ ꯇꯦꯡꯒꯣꯜꯒꯤ ꯊꯧꯃꯤꯁꯤꯡ ꯑꯃꯗꯤ ꯕꯟ ꯁꯧꯒꯠꯂꯤꯕꯁꯤꯡꯅ ꯉꯥꯛꯅ ꯆꯠꯄꯤꯌꯨ ꯍꯥꯏꯅ ꯑꯔꯥꯝꯕꯥꯏ ꯇꯦꯡꯒꯣꯜꯒꯤ ꯃꯥꯏꯀꯩꯗꯒꯤ ꯈꯪꯍꯜꯂꯛꯂꯤ꯫ ꯑꯔꯥꯝꯕꯥꯏ ꯇꯦꯡꯒꯣꯜꯒꯤ ꯑꯥꯔꯃꯤ ꯆꯤꯐ ꯑꯥꯁꯦꯝ ꯀꯥꯅꯟ CBIꯅ ꯐꯥꯈꯤꯕꯕꯨ ꯌꯥꯅꯤꯡꯗꯕ ꯐꯣꯡꯗꯣꯛꯇꯨꯅ ꯃꯤꯌꯥꯝꯅ ꯆꯪꯁꯤꯜꯂꯤꯕ ꯈꯣꯡꯖꯪꯒꯤ ꯁꯔꯨꯛ ꯑꯃ ꯑꯣꯏꯅ ꯉꯔꯥꯡ ꯅꯨꯃꯤꯗꯥꯡ ꯏꯝꯐꯥꯜ ꯏꯁ ꯗꯤꯁꯇ꯭ꯔꯤꯛꯀꯤ ꯄꯣꯔꯣꯝꯄꯥꯠ DC ꯔꯣꯗꯇ ꯀꯣꯡꯄꯥꯜ ꯇꯣꯞ ꯈꯣꯡꯅꯥꯡꯃꯈꯣꯡ ꯑꯃꯗꯤ ꯋꯥꯈꯥꯅꯆꯤꯡꯕꯗꯒꯤ ꯍꯥꯏꯒꯠꯂꯛꯄ ꯄ꯭ꯔꯣꯇꯦꯁꯇꯔꯁꯤꯡꯕꯨ ꯁꯦꯀ꯭ꯌꯨꯔꯤꯇꯤ ꯐꯣꯔꯁꯁꯤꯡꯒ ꯄꯣꯔꯣꯝꯄꯥꯠ DC office ꯃꯅꯥꯛꯇ ꯊꯤꯡꯅꯕ ꯍꯣꯠꯅꯕꯗ ꯇꯤꯌꯔ ꯒ꯭ꯌꯥꯁ, ꯁ꯭ꯃꯣꯛ ꯕꯣꯝ ꯑꯃꯗꯤ ꯃꯣꯞ ꯕꯣꯝꯅꯆꯤꯡꯕ ꯀꯥꯞꯈ꯭ꯔꯦ꯫ ꯄ꯭ꯔꯣꯇꯦꯁꯇꯔꯁꯤꯡꯅꯁꯨ ꯁꯦꯀ꯭ꯌꯨꯔꯤꯇꯤ ꯇꯝꯅ ꯅꯨꯡ ꯂꯪꯕ ꯑꯃꯗꯤ ꯅꯥꯎꯔꯤ ꯀꯥꯞꯈꯤ꯫ ꯁꯦꯀ꯭ꯌꯨꯔꯤꯇꯤ ꯐꯣꯔꯁꯀꯤ ꯃꯥꯏꯀꯩꯗꯒꯤ ꯄ꯭ꯔꯣꯇꯦꯁꯇꯔ ꯀꯟꯇ꯭ꯔꯣꯜ ꯇꯧꯅꯕ ꯍꯣꯠꯅꯕꯗ ꯅꯣꯡꯃꯩ ꯔꯥꯎꯟ ꯈꯔꯁꯨ ꯕ꯭ꯂꯦꯡꯛ ꯐꯥꯌꯔ ꯇꯧꯈꯤ꯫ ꯁꯦꯀ꯭ꯌꯨꯔꯤꯇꯤ ꯐꯣꯔꯁꯁꯤꯡꯅ ꯀꯥꯞꯂꯛꯄ ꯁ꯭ꯃꯣꯛ ꯕꯣꯝ ꯑꯃ ꯀꯣꯡꯄꯥꯜ ꯈꯦꯇ꯭ꯔꯤ ꯂꯩꯀꯥꯏ, ꯏꯔꯥꯟꯐꯝ ꯊꯣꯡꯈꯣꯡ ꯃꯅꯥꯛꯇ ꯂꯩꯕ ꯂꯩꯇꯥꯟꯊꯦꯝ ꯔꯣꯃꯤ ꯃꯩꯇꯩ ꯀꯧꯕ ꯑꯃꯒꯤ ꯌꯨꯝꯊꯛꯀꯤ ꯖꯤꯡꯒ ꯐꯥꯎꯗꯨꯅ ꯏꯃꯨꯡꯗ ꯇꯥꯁꯤꯜꯂꯛꯈꯤ꯫ ꯁ꯭ꯃꯣꯛ ꯕꯣꯝ ꯑꯗꯨ ꯀꯥꯡꯈꯜ ꯆꯥꯛꯊꯦꯛꯂꯒ ꯐꯃꯨꯡꯒꯤ ꯃꯣꯟ ꯃꯅꯥꯛꯇ ꯇꯥꯁꯤꯜꯂꯛꯈꯤ꯫ ꯃꯇꯝ ꯑꯗꯨ ꯐꯃꯨꯡꯗ ꯃꯤ ꯇꯨꯝꯗꯨꯅ ꯂꯩꯔꯤꯉꯩꯗꯅꯤ ꯍꯥꯏꯔꯤ꯫ ꯇꯤꯗꯤꯝ ꯂꯝꯕꯤꯒꯤ ꯅꯥꯛꯌꯦꯠꯇ ꯃꯩ ꯊꯥꯕ, ꯂꯝꯕꯤꯗ ꯄꯣꯠꯆꯩ ꯄꯩꯁꯤꯟꯕꯁꯤꯡ ꯃꯅꯤꯄꯨꯔ ꯄꯨꯂꯤꯁꯀꯤ ꯃꯀꯣꯛ ꯊꯣꯡꯕꯁꯤꯡ ꯑꯃꯗꯤ IRB, Manipur fire service ꯌꯥꯎꯅ ꯃꯩꯁꯤꯡ ꯃꯨꯊꯠꯇꯨꯅ ꯂꯝꯕꯤꯗ ꯄꯩꯔꯝꯕ ꯄꯣꯠꯆꯩ ꯂꯧꯊꯣꯛꯈ꯭ꯔꯦ꯫ ꯄꯟꯕ ꯌꯥꯏ, ꯍꯧꯈꯤꯕ ꯊꯥꯡꯖ ꯅꯨꯃꯤꯠꯇ ꯎꯔꯤꯄꯣꯛꯀꯤ ꯃꯐꯝ ꯑꯃꯗꯒꯤ ꯑꯔꯥꯝꯕꯥꯏ ꯇꯦꯡꯒꯣꯜꯒꯤ ꯃꯤꯑꯣꯏ ꯑꯃ ꯐꯥꯈꯤꯕꯒꯤ ꯈꯣꯏꯁꯥꯎꯅꯔꯕ ꯃꯤꯑꯣꯏꯁꯤꯡꯅ ꯀꯟꯗꯤꯁꯟ ꯑꯃꯠꯇ ꯌꯥꯎꯗꯅ ꯊꯥꯗꯣꯛꯎ ꯍꯥꯏꯕꯒꯤ ꯍꯧꯔꯛꯈꯤꯕ ꯗꯤꯃꯥꯟꯗ ꯈꯣꯡꯖꯪꯂꯣꯏꯁꯤꯡꯅ ꯂꯝꯕꯤ ꯊꯤꯡꯕꯒꯤ ꯈꯣꯡꯖꯪ ꯑꯁꯤ ꯆꯪꯁꯤꯟꯈꯤꯕꯅꯤ ꯍꯥꯏꯔꯤ꯫ ꯏꯝꯐꯥꯜ ꯏꯁ ꯗꯤꯁꯇ꯭ꯔꯤꯛꯀꯤ ꯂꯝꯂꯥꯏ AC ꯃꯅꯨꯡ ꯆꯟꯅ ꯂꯩꯔꯤꯕ ꯃꯐꯝ ꯀꯌꯥꯗ ꯑꯔꯥꯝꯕꯥꯏ ꯇꯦꯡꯒꯣꯜꯅ ꯁꯤꯟꯗꯨꯅ ꯉꯔꯥꯡ ꯅꯨꯃꯤꯗꯥꯡ ꯄꯥꯛꯇꯛꯅꯅ ꯑꯔꯥꯝꯕꯥꯏ ꯇꯦꯡꯒꯣꯜꯒꯤ ꯊꯧꯃꯤ ꯃꯉꯥ ꯐꯥꯈꯤꯕꯕꯨ ꯌꯥꯅꯤꯡꯗꯕ ꯐꯣꯡꯗꯣꯛꯇꯨꯅ ꯈꯣꯡꯖꯪ ꯆꯪꯁꯤꯟꯈ꯭ꯔꯦ꯫ ꯉꯔꯥꯡ ꯅꯨꯃꯤꯗꯥꯡ ꯄꯨꯡ 7:30ꯗꯒꯤ ꯍꯧꯗꯨꯅ ꯁꯥꯕꯨꯡꯈꯣꯛ, ꯁꯥꯕꯨꯡꯈꯣꯛ ꯈꯨꯅꯧ, ꯁꯩꯖꯥꯡ, ꯌꯥꯏꯉꯪꯄꯣꯛꯄꯤ, ꯊꯝꯅꯥꯄꯣꯛꯄꯤ, ꯁꯅꯥꯁꯥꯕꯤ, ꯂꯩꯃꯈꯣꯡ ꯃꯄꯥꯜ, ꯅꯣꯡꯉꯥꯗꯥ, ꯇꯦꯂꯧ, ꯆꯅꯥꯅꯆꯤꯡꯕ ꯃꯐꯝ ꯀꯌꯥꯗ ꯃꯩꯔꯥꯒꯤ ꯔꯦꯂꯤ ꯆꯠꯇꯨꯅ ꯈꯣꯜꯂꯥꯎ ꯀꯌꯥꯁꯨ ꯂꯥꯎꯈꯤ꯫ ꯉꯔꯥꯡꯒꯤ ꯃꯩꯔꯥꯒꯤ ꯔꯦꯂꯤ ꯑꯗꯨ ꯁꯅꯥꯁꯥꯕꯤ, ꯁꯥꯕꯨꯡꯈꯣꯛ ꯈꯨꯅꯧ, ꯁꯥꯟꯇꯤ ꯈꯣꯡꯕꯥꯜ ꯑꯃꯁꯨꯡ ꯌꯥꯏꯉꯪꯄꯣꯛꯄꯤꯒꯤ ꯃꯁꯤꯡ ꯌꯥꯝꯂꯕ ꯃꯩꯔꯥ ꯄꯥꯏꯕꯤ ꯏꯃꯥꯁꯤꯡꯅ ꯌꯥꯏꯉꯪꯄꯣꯛꯄꯤ ꯕꯖꯥꯔꯗ ꯄꯨꯜꯂꯕ ꯇꯨꯡꯗ ꯌꯥꯏꯉꯪꯄꯣꯛꯄꯤ ꯄꯨꯂꯤꯁ ꯁ꯭ꯇꯦꯁꯟ ꯐꯥꯎꯕ ꯃꯩꯔꯥꯒꯤ ꯔꯦꯂꯤ ꯑꯗꯨ ꯂꯥꯛꯂꯕ ꯇꯨꯡ ꯈꯣꯜꯂꯥꯎ ꯀꯌꯥꯁꯨ ꯂꯥꯎꯈꯤ꯫ ꯉꯔꯥꯡꯒꯤ ꯃꯩꯔꯥ ꯔꯦꯂꯤ ꯑꯗꯨꯗ IPS ꯒꯧꯔꯕ ꯗꯣꯒ꯭ꯔꯥ ꯃꯅꯤꯄꯨꯔꯗꯒꯤ ꯂꯧꯊꯣꯛꯈꯣ, ꯃꯅꯤꯄꯨꯔꯗ ꯂꯩꯕ ꯌꯥꯔꯣꯏ, ꯑꯊꯨꯕ ꯃꯇꯝꯗ ꯃꯅꯤꯄꯨꯔ ꯒꯚꯔꯟꯃꯦꯟꯠ ꯁꯦꯝꯒꯗꯕꯅꯤ, ꯃꯄꯥꯟꯗ ꯆꯠꯈꯤꯕ MLA ꯈꯨꯗꯛꯇ ꯍꯜꯂꯛꯀꯗꯕꯅꯤ, ꯇꯥꯡ 10ꯒꯤ ꯃꯇꯨꯡꯗ ꯑꯅꯧꯕ ꯂꯩꯉꯥꯛ ꯁꯦꯝꯒꯗꯕꯅꯤ, ꯂꯩꯉꯥꯛ ꯁꯦꯝꯕ ꯉꯝꯗꯕ MLAꯁꯤꯡ ꯃꯅꯤꯄꯨꯔꯗ ꯂꯩꯕ ꯌꯥꯔꯣꯏ, ꯂꯩꯉꯥꯛ ꯁꯦꯝꯕ ꯉꯝꯗꯕ MLAꯁꯤꯡꯒꯤ ꯌꯨꯝ ꯎꯠ ꯑꯣꯟꯒꯅꯤ, ꯒꯧꯔꯕ ꯗꯣꯒ꯭ꯔꯥ ꯃꯅꯤꯄꯨꯔꯗꯒꯤ ꯇ꯭ꯔꯥꯟꯁꯐꯔ ꯇꯧꯒꯗꯕꯅꯤ, ꯐꯥꯖꯤꯟꯈꯤꯕ ꯑꯔꯥꯝꯕꯥꯏ ꯇꯦꯡꯒꯣꯜꯒꯤ ꯊꯧꯃꯤꯁꯤꯡ ꯈꯨꯗꯛꯇ ꯊꯥꯗꯣꯛꯀꯗꯕꯅꯤ ꯍꯥꯏꯕ ꯈꯣꯜꯂꯥꯎ ꯀꯌꯥꯁꯨ ꯂꯥꯎꯈꯤ꯫ ꯉꯔꯥꯡꯒꯤ ꯃꯩꯔꯥꯒꯤ ꯔꯦꯂꯤ ꯑꯗꯨꯗ ꯁꯔꯨꯛ ꯌꯥꯈꯤꯕꯤ ꯃꯩꯔꯥ ꯄꯥꯏꯕꯤ ꯂꯨꯆꯤꯡꯕꯤ ꯀꯌꯥꯅ ꯄꯦꯟꯗꯕ ꯋꯥꯐꯝ ꯀꯌꯥꯁꯨ ꯊꯝꯂꯛꯂꯤ꯫ ꯇꯥꯡ 10ꯒꯤ ꯃꯅꯨꯡꯗ ꯁꯔꯀꯥꯔ ꯂꯩꯕꯥꯛꯅ! ꯂꯣꯡ ꯂꯤꯚ! ꯃꯅꯤꯄꯨꯔꯒꯤ ꯁꯛꯇꯝ! ꯌꯥꯏꯐꯔꯦ! ꯉꯁꯤꯃꯛꯇꯪꯗꯨ ꯂꯩꯇꯥꯗ꯭ꯔꯕ ꯐꯤꯕꯝ ꯑꯁꯤꯗ, ꯃꯅꯤꯄꯨꯔꯒꯤ ꯑꯣꯏꯔꯤꯕ ꯐꯤꯕꯝ ꯑꯁꯤꯗ ꯑꯦꯇꯤꯒꯤ ꯏꯆꯥꯁꯤꯡꯕꯨ, ꯑꯦꯇꯤꯒꯤ ꯊꯧꯃꯤ ꯃꯉꯥꯕꯨ ꯐꯥꯖꯤꯟꯗꯨꯅ ꯊꯝꯕꯤꯈꯤꯕꯁꯤꯡ ꯑꯗꯣ ꯀꯔꯤꯒꯨꯝꯕ ꯀꯟꯗꯤꯁꯟ ꯑꯃꯠꯇ ꯌꯥꯎꯗꯅ ꯊꯥꯗꯣꯛꯄꯤꯔꯛꯎ꯫ ꯑꯃꯗꯤ ꯂꯩꯕꯥꯛ ꯑꯁꯤꯗ ꯀꯥꯡꯈꯣꯡ ꯇꯥꯏꯗꯅ ꯂꯩꯔꯤꯕ, ꯃꯄꯥ ꯃꯄꯤ ꯄꯥꯟꯗ꯭ꯔꯕꯗꯧꯅ ꯂꯩꯔꯤꯕ ꯑꯩꯈꯣꯏꯒꯤ ꯁꯔꯀꯥꯔ ꯁꯦꯝꯕ ꯉꯝꯗꯅ ꯂꯩꯔꯤꯕ ꯑꯁꯦ ꯇꯥꯡ 10ꯒꯤ ꯃꯅꯨꯡꯗ ꯁꯣꯏꯗꯅ ꯁꯦꯝꯕꯤꯌꯨ꯫ ꯀꯔꯤꯒꯨꯝꯕ ꯇꯥꯡ 10ꯒꯤ ꯃꯅꯨꯡꯁꯤꯗ ꯁꯔꯀꯥꯔ ꯁꯦꯝꯕ ꯉꯝꯕꯤꯗꯕ MLAꯁꯤꯡꯅ ꯑꯩꯈꯣꯏ ꯃꯣꯏ ꯃꯣꯏꯒꯤ ꯐꯝꯁꯤꯡꯗꯨ ꯊꯥꯗꯣꯛꯄꯤꯌꯨ꯫ ꯀꯔꯤꯒꯨꯝꯕ ꯇꯥꯡ 10ꯒꯤ ꯃꯅꯨꯡꯗ ꯁꯔꯀꯥꯔꯁꯤ ꯁꯦꯝꯗꯕ ꯇꯥꯔꯒꯗꯤ ꯑꯩꯈꯣꯏꯒꯤ ꯃꯃꯥ ꯑꯣꯏꯕꯤ ꯑꯩꯈꯣꯏ ꯃꯌꯥꯝꯅ ꯄꯨꯜꯂꯒ MLAꯁꯤꯡꯒꯤ ꯃꯊꯛꯇ ꯀꯔꯤ ꯇꯧꯕ ꯌꯥꯕꯒꯦ ꯍꯥꯏꯕꯗꯨ ꯈꯟꯅꯔꯛꯇꯨꯅ ꯑꯀꯟꯕ ꯑꯦꯛꯁꯟ ꯂꯧꯈꯠꯀꯅꯤ ꯍꯥꯏꯕꯁꯦ ꯑꯩꯈꯣꯏꯒꯤ ꯄꯥꯟꯗꯝꯗ ꯆꯠꯆꯕ ꯔꯦꯂꯤꯅꯤ꯫ ꯑꯩꯈꯣꯏꯒꯤ ꯃꯅꯤꯄꯨꯔ ꯀꯥꯏꯒꯗꯧꯕꯒꯤꯗꯃꯛꯇ ꯉꯥꯛꯅꯕ ꯂꯩꯕꯇ ꯅꯠꯇꯅ ꯂꯩꯕꯥꯛꯁꯤꯗ ꯊꯣꯛꯂꯛꯏꯕ ꯅꯦꯆꯔꯦꯜ ꯀꯦꯂꯥꯃꯤꯇꯤꯁꯤꯡꯗꯁꯨ ꯃꯈꯣꯏꯅ ꯑꯆꯧꯕ ꯊꯧꯗꯥꯡ ꯌꯥꯗꯅ ꯃꯅꯪꯒꯟꯗꯐꯥꯎ ꯃꯈꯣꯏꯒꯤ ꯊꯣꯡ ꯁꯥꯗꯅ ꯉꯁꯤ ꯑꯔꯥꯝꯕꯥꯏꯁꯤꯡꯅ ꯇꯧꯈꯤꯕ ꯃꯈꯣꯏꯅ ꯊꯧꯗꯥꯡ ꯂꯧꯈꯤꯕꯅꯤ꯫ ꯑꯗꯨꯕꯨ ꯃꯈꯣꯏ ꯃꯁꯤ ꯈꯪꯗꯕ ꯃꯈꯩ ꯀꯔꯤꯒꯤꯗꯃꯛꯇ ꯑꯩꯈꯣꯏꯒꯤ ꯏꯆꯥꯁꯤꯡ ꯑꯗꯨꯕꯨ ꯐꯥꯖꯤꯟꯕꯤꯔꯤꯕꯅꯣ? ꯑꯩꯈꯣꯏ ꯃꯆꯥꯁꯤꯡ ꯑꯗꯨꯒꯤ ꯏꯆꯥꯁꯤꯡ ꯑꯗꯨꯒꯤꯗꯃꯛꯇ ꯃꯃꯥ ꯑꯩꯈꯣꯏ ꯂꯩꯔꯤ ꯍꯥꯏꯕꯁꯦ ꯃꯅꯤꯄꯨꯔ ꯁꯔꯀꯥꯔꯒꯤ ꯑꯩꯈꯣꯏꯒꯤ ꯂꯩꯔꯤꯕ MLAꯁꯤꯡꯅ ꯈꯪꯒꯗꯕꯅꯤ꯫ ꯏꯆꯥꯁꯤꯡꯅ ꯇꯥꯔꯤꯕ ꯑꯋꯥꯕꯁꯤꯡꯗꯒꯤ ꯍꯦꯟꯅ ꯃꯃꯥ ꯑꯣꯏꯕꯤ ꯑꯩꯈꯣꯏꯅ ꯆꯣꯡꯊꯣꯛꯇꯅ ꯊꯋꯥꯏ ꯐꯥꯎꯕ ꯊꯥꯕ ꯉꯝꯒꯅꯤ ꯍꯥꯏꯕꯁꯦ ꯑꯩꯈꯣꯏꯒꯤ ꯂꯦꯡꯗ꯭ꯔꯕ ꯊꯥꯖꯕꯅꯤ ꯍꯥꯏꯕꯁꯦ ꯑꯩꯈꯣꯏ ꯊꯝꯖꯒꯦ꯫ ꯃꯅꯤꯄꯨꯔꯒꯤ MLA minister ꯀꯌꯥ ꯍꯌꯦꯡ ꯐꯥꯎꯕꯒꯤ ꯃꯅꯨꯡꯗ ꯑꯩꯈꯣꯏꯒꯤ ꯃꯅꯤꯄꯨꯔ ꯁ꯭ꯇꯦꯠ ꯑꯁꯤꯗ ꯍꯜꯂꯛꯇꯨꯅ ꯉꯁꯤꯗꯒꯤꯅ ꯅꯨꯃꯤꯠ ꯅꯤꯅꯤ ꯍꯨꯝꯅꯤ ꯈꯛꯇ ꯉꯥꯏꯔꯕ ꯇꯥꯡ 10 ꯐꯥꯎꯕꯒꯤ ꯃꯅꯨꯡꯗ ꯁꯔꯀꯥꯔ ꯑꯃ ꯁꯦꯝꯒꯗꯕꯅꯤ ꯑꯃꯁꯨꯡ ꯑꯩꯈꯣꯏꯒꯤ ꯒꯧꯔꯕ ꯗꯣꯒ꯭ꯔꯥ ꯍꯥꯏꯔꯤꯕ IPS officer ꯑꯁꯤ ꯑꯩꯈꯣꯏꯒꯤ ꯃꯅꯤꯄꯨꯔꯗꯒꯤ ꯈꯨꯗꯛꯇ ꯆꯠꯈꯤꯒꯗꯕꯅꯤ, ꯇ꯭ꯔꯥꯟꯁꯐꯔ ꯇꯧꯈꯤꯒꯗꯕꯅꯤ ꯍꯥꯏꯕ ꯑꯩꯈꯣꯏ ꯈꯣꯜꯂꯥꯎ ꯀꯌꯥ ꯑꯃꯁꯨ ꯂꯥꯎꯈꯤ꯫ ꯑꯗꯨꯕꯨ ꯃꯇꯥꯡ ꯑꯁꯤꯗ ꯑꯩꯈꯣꯏꯒꯤ ꯍꯪꯖꯅꯤꯡꯉꯤꯕ ꯋꯥꯐꯝꯗꯤ ꯑꯩꯈꯣꯏꯒꯤ ꯉꯁꯤꯒꯤ ATꯒꯤ ꯑꯩꯈꯣꯏꯒꯤ ꯃꯩꯔꯥꯒꯤ ꯔꯦꯂꯤ ꯑꯗꯨꯗ ꯃꯔꯨꯑꯣꯏꯅ ꯌꯥꯝꯅ ꯑꯀꯟꯕ ꯋꯥꯐꯝ ꯀꯌꯥ ꯑꯃꯁꯨ ꯌꯥꯎꯈꯤ ꯍꯥꯏꯕ ꯇꯥꯔꯦ꯫ ꯑꯩꯈꯣꯏꯒꯤ ꯇꯣꯉꯥꯟ ꯇꯣꯉꯥꯟꯕ ꯉꯁꯤ ꯁ꯭ꯇꯦꯠꯁꯤꯡꯗ ꯂꯩꯈꯤꯕ ꯑꯩꯈꯣꯏꯒꯤ MLA ꯃꯤꯅꯤꯁꯇꯔꯁꯤꯡ ꯍꯌꯦꯡ ꯐꯥꯎꯕꯒꯤ ꯃꯅꯨꯡꯗ ꯈꯨꯗꯛꯇ ꯂꯥꯛꯂꯒ ꯂꯥꯛꯂꯤꯕ ꯇꯥꯡ 10 ꯐꯥꯎꯕꯒꯤ ꯃꯅꯨꯡꯗ ꯑꯩꯈꯣꯏꯒꯤ ꯂꯩꯉꯥꯛ ꯑꯁꯤ ꯁꯦꯝꯒꯗꯕꯅꯤ ꯍꯥꯏꯕ ꯑꯁꯤꯅꯤ꯫ ꯃꯁꯤꯗ ꯀꯔꯤꯒꯨꯝꯕ ꯁꯦꯝꯕ ꯉꯝꯗ ꯇꯥꯔꯒꯗꯤ ꯅꯈꯣꯏ ꯃꯅꯤꯄꯨꯔꯗ ꯂꯩꯕ ꯌꯥꯔꯣꯏ ꯑꯃꯁꯨꯡ ꯅꯈꯣꯏꯒꯤ ꯌꯨꯝ ꯃꯩ ꯊꯥꯗꯨꯅ ꯎꯐꯨꯜ ꯑꯣꯜꯍꯟꯒꯅꯤ ꯍꯥꯏꯕ ꯑꯀꯟꯕ ꯋꯥꯐꯝ ꯀꯌꯥ ꯑꯃꯁꯨ ꯌꯥꯎꯔꯤ꯫ ꯑꯗꯨꯕꯨ ꯍꯪꯖꯅꯤꯡꯕ ꯋꯥꯐꯝꯗꯤ ꯏꯔꯥꯡ ꯑꯁꯤꯅ ꯍꯦꯛ ꯍꯧꯔꯛꯈ꯭ꯔꯕ ꯃꯇꯨꯡ ꯑꯩꯈꯣꯏꯒꯤ ꯁꯔꯀꯥꯔ ꯊꯨꯒꯥꯏꯔꯕ ꯃꯇꯨꯡ ꯁꯦꯟꯇꯔꯅ ꯄꯥꯏꯁꯟꯗꯨꯅ ꯃꯅꯤꯄꯨꯔꯗ ꯍꯧꯖꯤꯛ ꯍꯧꯖꯤꯛ ꯄ꯭ꯌꯥꯔ ꯊꯝꯃꯤꯕꯅꯤ꯫ ꯑꯗꯨꯕꯨ ꯍꯪꯖꯅꯤꯡꯉꯤꯕ ꯋꯥꯐꯝꯗꯤ PR ꯑꯁꯤ ꯂꯥꯛꯈ꯭ꯔꯕ ꯃꯇꯨꯡ ꯇꯣꯉꯥꯟ ꯇꯣꯉꯥꯟꯕ CSOꯁꯤꯡ, ꯏꯃꯥ ꯂꯨꯞꯁꯤꯡ ꯑꯃꯗꯤ ꯇꯣꯉꯥꯟ ꯇꯣꯉꯥꯟꯕ ꯑꯣꯔꯒꯅꯥꯏꯖꯦꯁꯟ ꯀꯌꯥꯅ ꯑꯩꯈꯣꯏ ꯃꯅꯤꯄꯨꯔꯗ ꯑꯩꯈꯣꯏꯒꯤ ꯂꯩꯉꯥꯛ ꯑꯃ ꯁꯦꯝꯗꯨꯅ ꯇꯪꯗꯨ ꯂꯩꯇꯥꯅ ꯂꯩꯍꯟꯕꯤꯌꯨ, ꯃꯅꯤꯄꯨꯔꯒꯤ ꯄ꯭ꯔꯖꯥ ꯋꯥꯔꯦ ꯍꯥꯏꯕ ꯈꯣꯜꯂꯥꯎ ꯀꯌꯥ ꯂꯥꯎꯗꯨꯅ ꯂꯥꯛꯈꯤꯕꯅꯤ꯫ ꯑꯗꯨꯕꯨ ꯉꯁꯤ ꯐꯥꯎꯕ ꯁꯦꯝꯒꯅꯤ ꯍꯥꯏꯅ ꯊꯥꯖꯕ ꯍꯟꯖꯤꯟ ꯍꯟꯖꯤꯟ ꯄꯤꯔꯕꯁꯨ ꯁꯦꯝꯕ ꯉꯝꯗꯅ ꯂꯥꯛꯈꯤꯕꯅꯤ꯫ ꯑꯗꯨꯕꯨ ꯉꯁꯤ ꯑꯁꯤ ATꯒꯤ ꯊꯧꯃꯤ ꯃꯉꯥ ꯐꯥꯈ꯭ꯔꯕ ꯃꯇꯨꯡꯗ ꯉꯁꯤꯗꯒꯤ ꯍꯧꯔꯒ ꯍꯌꯦꯡ ꯐꯥꯎꯕꯒꯤ ꯃꯅꯨꯡꯗ ꯇꯣꯉꯥꯟ ꯇꯣꯉꯥꯟꯕ ꯁ꯭ꯇꯦꯠꯁꯤꯡꯗ ꯂꯩꯈꯤꯕ MLA ꯃꯤꯅꯤꯁꯇꯔꯁꯤꯡ ꯃꯅꯤꯄꯨꯔꯗ ꯍꯜꯂꯛꯇꯨꯅ ꯂꯥꯛꯂꯤꯕ ꯇꯥꯡ 10 ꯐꯥꯎꯕꯒꯤ ꯃꯅꯨꯡꯗ ꯁꯔꯀꯥꯔ ꯁꯦꯝꯒꯗꯕꯅꯤ ꯍꯥꯏꯕ ꯋꯥꯐꯝ ꯑꯁꯤ ꯀꯗꯥꯏ ꯐꯥꯎꯕ ꯑꯣꯏꯊꯣꯛꯄ ꯌꯥꯕꯒꯦ ꯍꯥꯏꯕ ꯑꯁꯤꯅꯤ꯫ ꯀꯔꯤꯒꯨꯝꯕ ꯍꯥꯏꯔꯤꯕ ꯇꯥꯡ 10 ꯐꯥꯎꯕꯒꯤ ꯃꯅꯨꯡꯗ ꯁꯔꯀꯥꯔ ꯑꯁꯤ ꯁꯦꯝꯗꯕ ꯇꯥꯔꯒꯗꯤ, ꯑꯩꯈꯣꯏ MLA ꯃꯤꯅꯤꯁꯇꯔꯁꯤꯡꯒꯤ ꯃꯌꯨꯝ ꯃꯩ ꯊꯥꯕ ꯌꯥꯎꯅ ꯃꯅꯤꯄꯨꯔꯗ ꯂꯩꯕ ꯌꯥꯔꯣꯏ ꯍꯥꯏꯕ ꯋꯥꯐꯝ ꯑꯁꯤ ꯌꯥꯎꯕꯅ, ꯑꯩꯈꯣꯏ ꯍꯥꯏꯔꯤꯕ ꯋꯥꯐꯝ ꯑꯁꯤ ꯀꯗꯥꯏ ꯐꯥꯎꯕ ꯑꯣꯏꯊꯣꯛꯄ ꯌꯥꯕꯒꯦ ꯍꯥꯏꯕꯗꯨꯗꯤ ꯑꯆꯧꯕ ꯋꯥꯍꯪ ꯑꯃ ꯑꯣꯏꯔꯤ꯫ ꯍꯤꯔꯝ ꯑꯁꯤꯒꯤ ꯃꯇꯥꯡꯗ ꯄꯥꯎꯗꯝꯖꯔꯤꯕ ꯅꯤꯂꯣ, ISCOM, ꯅꯣꯉꯥꯗꯥ ꯊꯣꯡꯈꯣꯡ꯫ ꯑꯔꯥꯝꯕꯥꯏ ꯇꯦꯡꯒꯣꯜ General Headquarter Army in Chief Asem Kanan ꯑꯃꯗꯤ ꯇꯦꯡꯒꯣꯂꯣꯏ ꯃꯔꯤꯕꯨ ꯑꯊꯨꯕꯗ ꯀꯟꯗꯤꯁꯟ ꯌꯥꯎꯗꯅ ꯊꯥꯗꯣꯔꯛꯀꯗꯕꯅꯤ ꯍꯥꯏꯅ ꯌꯥꯏꯔꯤꯄꯣꯛ ꯃꯥꯏꯀꯩꯗꯁꯨ ꯃꯤꯌꯥꯝꯅ ꯉꯔꯥꯡ ꯑꯉꯟꯕ ꯑꯌꯨꯛꯇꯒꯤ ꯍꯧꯗꯨꯅ ꯑꯀꯟꯕ ꯈꯣꯡꯖꯪ ꯆꯪꯁꯤꯟꯈ꯭ꯔꯦ꯫ ꯌꯥꯝꯂꯕ ꯃꯤꯌꯥꯝꯅ ꯌꯥꯏꯔꯤꯄꯣꯛ ꯄꯨꯂꯤꯁ ꯁ꯭ꯇꯦꯁꯟꯗ ꯃꯈꯣꯏꯕꯨꯁꯨ ꯐꯥꯕꯤꯔꯣ ꯍꯥꯏꯅ ꯊꯣꯝꯖꯤꯟꯈꯤꯕ ꯑꯗꯨꯗ ꯁꯦꯀ꯭ꯌꯨꯔꯤꯇꯤ ꯐꯣꯔꯁꯁꯤꯡꯅ ꯇꯤꯌꯔ ꯒ꯭ꯌꯥꯁ, ꯔꯕꯔ ꯕꯨꯂꯦꯠ ꯀꯌꯥ ꯀꯥꯞꯇꯨꯅ ꯃꯤꯌꯥꯝ ꯑꯗꯨ ꯇꯥꯟꯈꯥꯏꯈꯤ꯫ ꯅꯨꯄꯤ ꯑꯅꯤ ꯑꯁꯣꯛ ꯑꯄꯟ ꯅꯪꯈꯤ꯫ ꯈꯣꯏꯁꯥꯎꯅꯔꯕ ꯃꯤꯌꯥꯝ ꯑꯗꯨꯅ ꯌꯥꯏꯔꯤꯄꯣꯛ ꯀꯩꯊꯦꯜ ꯇ꯭ꯔꯥꯐꯤꯛ ꯑꯥꯏꯂꯦꯟꯗ ꯂꯩꯕ ꯄꯨꯂꯤꯁ ꯕꯨꯊ ꯆꯤꯡꯊꯣꯛꯇꯨꯅ ꯃꯩ ꯊꯥꯗꯣꯛꯈ꯭ꯔꯦ꯫ ꯌꯥꯏꯔꯤꯄꯣꯛ ꯃꯥꯏꯀꯩꯗ ꯂꯩꯔꯤꯕ ꯈꯨꯜ ꯂꯩꯀꯥꯏ ꯀꯌꯥꯗꯒꯤ ꯌꯥꯝꯂꯕ ꯃꯤꯌꯥꯝ ꯊꯣꯔꯛꯇꯨꯅ ꯌꯥꯏꯔꯤꯄꯣꯛ ꯀꯩꯊꯦꯜ ꯐꯥꯎꯗꯨꯅ ꯆꯠꯂꯤꯕ ꯂꯝꯕꯤꯁꯤꯡꯒꯤ ꯌꯥꯏꯔꯤꯄꯣꯛ ꯊꯧꯕꯥꯜ ꯂꯝꯕꯤꯒꯤ ꯌꯥꯏꯔꯤꯄꯣꯛ ꯒꯣꯂꯥꯏꯗ, ꯌꯥꯏꯔꯤꯄꯣꯛ ꯀꯁꯣꯡ ꯈꯨꯂꯦꯟ ꯂꯝꯕꯤꯒꯤ ꯌꯥꯏꯔꯤꯄꯣꯛ ꯕꯥꯃꯣꯟ ꯂꯩꯀꯥꯏꯗ, ꯌꯥꯏꯔꯤꯄꯣꯛ ꯅꯣꯡꯄꯣꯛ ꯁꯦꯛꯃꯥꯏꯒꯤ ꯌꯥꯏꯔꯤꯄꯣꯛ ꯀꯦꯅꯦꯜ ꯊꯣꯡꯗ ꯇꯥꯇꯥ ꯇꯤꯞꯄꯔ ꯑꯃꯗꯤ JCBꯁꯤꯡ ꯁꯤꯖꯤꯟꯅꯗꯨꯅ ꯂꯩꯕꯥꯛ ꯊꯣꯟꯖꯤꯟꯗꯨꯅ ꯂꯝꯕꯤ ꯊꯤꯡꯈꯤ꯫ ꯅꯨꯡꯊꯤꯜꯒꯤ ꯃꯇꯝꯗ ꯃꯤꯌꯥꯝꯒꯤ ꯑꯣꯏꯕ ꯃꯤꯐꯝ ꯑꯃ ꯌꯥꯏꯔꯤꯄꯣꯛ ꯀꯩꯊꯦꯜ ꯇ꯭ꯔꯥꯐꯤꯛ ꯑꯥꯏꯂꯦꯟꯗ ꯄꯥꯡꯊꯣꯛꯇꯨꯅ ATꯒꯤ ꯑꯥꯔꯃꯤ ꯏꯟ ꯆꯤꯐ ꯑꯃꯗꯤ ꯑꯇꯩ ꯇꯦꯡꯒꯣꯂꯣꯏ ꯃꯔꯤꯕꯨ ꯀꯟꯗꯤꯁꯟ ꯌꯥꯎꯗꯅ ꯄꯨꯡ 24ꯒꯤ ꯃꯅꯨꯡꯗ ꯊꯥꯗꯣꯔꯛꯀꯗꯕꯅꯤ, ꯃꯈꯣꯏꯕꯨ ꯐꯥꯖꯤꯟꯈꯤꯕꯒꯤ ꯊꯧꯑꯣꯡ ꯑꯁꯤꯕꯨ ꯌꯥꯝꯅ ꯀꯟꯅ ꯌꯥꯅꯤꯡꯗꯕ ꯋꯥꯐꯝꯁꯤꯡ ꯐꯣꯡꯗꯣꯛꯅꯈꯤ꯫ ꯃꯤꯌꯥꯝꯒꯤ ꯃꯤꯐꯝ ꯑꯗꯨꯗ ꯁꯔꯨꯛ ꯌꯥꯈꯤꯕꯤ ꯑꯣꯜ ꯌꯥꯏꯔꯤꯄꯣꯛ ꯑꯄꯨꯟꯕ ꯃꯩꯔꯥ ꯄꯥꯏꯕꯤ ꯂꯨꯞꯀꯤ ꯁꯦꯀ꯭ꯔꯦꯇꯔꯤ ꯃꯇꯧ ꯂꯩꯕꯤ ꯃꯥꯏꯕꯝꯅ ꯐꯣꯡꯗꯣꯔꯛꯈꯤꯕꯗ, ꯏꯔꯩꯄꯥꯛ ꯏꯔꯝꯗꯝ ꯀꯟꯅꯕ ꯊꯣꯔꯛꯈꯤꯕ ꯏꯕꯨꯡ ꯏꯄ꯭ꯋꯥ ꯏꯆꯤꯜ ꯏꯅꯥꯎꯁꯤꯡꯕꯨ ꯏꯟꯗꯤꯌꯥꯅ ꯃꯈꯣꯏꯒꯤ ꯂꯣꯏꯂꯝ ꯂꯩꯉꯥꯛ ꯁꯨꯞꯅꯝ ꯇꯧꯕꯒꯤ ꯊꯧꯑꯣꯡꯗ ꯐꯥꯖꯤꯟꯈꯤꯕ ꯑꯁꯤ ꯑꯩꯈꯣꯏ ꯃꯤꯌꯥꯝꯅ ꯌꯥꯅꯤꯡꯗꯦ꯫ ꯃꯈꯣꯏꯕꯨ ꯀꯟꯗꯤꯁꯟ ꯑꯃꯠꯇ ꯌꯥꯎꯗꯅ ꯄꯨꯡ 24ꯒꯤ ꯃꯅꯨꯡꯗ ꯃꯅꯤꯄꯨꯔꯒꯤ ꯃꯃꯥ ꯑꯣꯏꯕꯤꯁꯤꯡ ꯑꯩꯈꯣꯏꯗ ꯈꯨꯠꯁꯤꯟꯅꯒꯗꯕꯅꯤ꯫ ꯀꯔꯤꯒꯨꯝꯕ ꯁꯤꯟꯅꯔꯛꯇ꯭ꯔꯕꯗꯤ ꯍꯦꯟꯅ ꯀꯟꯕ ꯈꯣꯡꯖꯪ ꯀꯌꯥ ꯃꯈꯥ ꯇꯥꯅ ꯆꯪꯁꯤꯜꯂꯛꯀꯅꯤ꯫ ꯃꯁꯤꯗ ꯊꯣꯔꯛꯄ ꯑꯐ ꯐꯠꯇ ꯈꯨꯗꯤꯡꯃꯛ ꯏꯟꯗꯤꯌꯥ ꯂꯩꯉꯥꯛ ꯑꯃꯗꯤ ꯃꯅꯤꯄꯨꯔꯒꯤ ꯒꯚꯔꯅꯔꯅ ꯄꯨꯒꯗꯕꯅꯤ ꯍꯥꯏꯈꯤ꯫ ꯃꯍꯥꯛꯅ ꯃꯈꯥ ꯇꯥꯅ ꯍꯥꯏꯈꯤꯕꯗ, ꯃꯅꯤꯄꯨꯔꯒꯤ MLA ꯈꯨꯗꯤꯡꯃꯛ ꯖꯨꯟꯒꯤ ꯇꯥꯡ 10ꯒꯤ ꯑꯌꯨꯛꯇ ꯃꯅꯤꯄꯨꯔꯗ ꯊꯣꯛꯄꯤꯔꯛꯇꯨꯅ ꯃꯤꯌꯥꯝꯒꯤ ꯑꯣꯏꯕ ꯂꯩꯉꯥꯛ ꯁꯦꯝꯅꯕ ꯍꯣꯠꯅꯕꯤꯌꯨ ꯑꯃꯗꯤ ꯃꯅꯤꯄꯨꯔꯗ ꯍꯧꯖꯤꯛ ꯂꯩꯔꯤꯕ IPS ꯒꯧꯔꯕ ꯗꯣꯒ꯭ꯔꯥ ꯑꯁꯤ ꯈꯨꯗꯛꯇ ꯇ꯭ꯔꯥꯟꯁꯐꯔ ꯇꯧꯕꯤꯈꯣ, ꯃꯍꯥꯛ ꯃꯅꯤꯄꯨꯔꯗ ꯊꯝꯕ ꯌꯥꯔꯣꯏ ꯍꯥꯏꯕꯁꯤꯅ ꯑꯔꯣꯏꯕ ꯈꯣꯡꯊꯥꯡ ꯑꯣꯏꯒꯅꯤ ꯍꯥꯏꯈꯤ꯫ ꯐꯥꯈꯤꯕ ꯑꯦꯇꯤꯁꯤꯡ! ꯐꯥꯈꯤꯕ ꯑꯦꯇꯤꯁꯤꯡ! ꯀꯥꯅꯟꯒ ꯂꯣꯏꯅꯅ ꯐꯥꯈꯤꯕ ꯑꯦꯇꯤꯁꯤꯡ! ꯀꯥꯅꯟꯒ ꯂꯣꯏꯅꯅ ꯐꯥꯈꯤꯕ ꯑꯦꯇꯤꯁꯤꯡ! ꯀꯥꯅꯟꯒ ꯂꯣꯏꯅꯅ ꯐꯥꯈꯤꯕ ꯑꯦꯇꯤꯁꯤꯡ! ꯑꯩꯈꯣꯏ ꯍꯧꯖꯤꯛ ꯃꯅꯤꯄꯨꯔꯒꯤ ꯂꯩꯔꯤꯕ ꯁꯤꯆꯨꯋꯦꯁꯟꯁꯤꯗ ꯏꯃꯥ ꯂꯩꯕꯥꯛꯀꯤꯗꯃꯛꯇ ꯀꯠꯊꯣꯛꯑꯒ ꯃꯅꯤꯄꯨꯔ ꯀꯟꯒꯅꯤ ꯍꯥꯏꯗꯨꯅ ꯊꯣꯛꯈ꯭ꯔꯒ, ꯉꯁꯤ ꯑꯩꯈꯣꯏꯅ ꯃꯣꯏꯕꯨ ꯌꯣꯠꯍꯧ ꯀꯣꯠꯍꯧ ꯊꯥꯡꯖꯜꯂꯒ, ꯃꯣꯏꯕꯨ ꯅꯝꯁꯤꯜꯂꯒ, ꯐꯥꯖꯤꯜꯂꯒ, ꯂꯣꯏꯂꯝ ꯂꯩꯉꯥꯛ, ꯏꯟꯗꯤꯌꯥꯒꯤ ꯂꯣꯏꯂꯝ ꯂꯩꯉꯥꯛꯇ ꯃꯔꯨꯝ ꯊꯨꯍꯜꯂꯒ ꯑꯩꯈꯣꯏꯕꯨ ꯅꯝꯗꯨꯅ ꯅꯝꯖꯥ ꯅꯝꯊꯦꯛꯅꯔꯒ ꯁꯤꯒꯨꯝꯕ ꯂꯥꯂꯣꯡ ꯆꯠꯊꯔꯛꯄ ꯑꯁꯤ ꯑꯩꯈꯣꯏ ꯑꯄꯨꯟꯕ ꯌꯥꯏꯔꯤꯄꯣꯛꯀꯤ ꯃꯩꯔꯥ ꯄꯥꯏꯕꯤꯅ ꯀꯟꯗꯦꯝ ꯇꯧꯏ꯫ ꯏꯕꯨꯡ ꯀꯥꯅꯟ ꯑꯃꯗꯤ ꯃꯥꯒ ꯂꯣꯏꯅꯅ ꯐꯥꯃꯤꯟꯅꯔꯤꯕ ꯃꯤꯑꯣꯏ ꯃꯔꯤ ꯀꯟꯗꯤꯁꯟ ꯑꯃꯠꯇ ꯌꯥꯎꯗꯅ, ꯋꯤꯗꯥꯎꯠ ꯑꯦꯅꯤ ꯀꯟꯗꯤꯁꯟ, ꯑꯩꯈꯣꯏꯗ ꯃꯃꯥꯁꯤꯡꯗ, ꯃꯅꯤꯄꯨꯔꯒꯤ ꯏꯃꯥꯁꯤꯡꯗ ꯁꯤꯟꯅꯕꯤꯒꯗꯕꯅꯤ꯫ ꯃꯗꯨ ꯑꯊꯨꯕ ꯃꯇꯝꯗ ꯄꯨꯡ 24ꯒꯤ ꯃꯅꯨꯡꯗ ꯑꯩꯈꯣꯏꯒꯤ ꯈꯨꯠꯇ ꯌꯧꯍꯟꯕꯤꯌꯨ꯫ ꯃꯗꯨ ꯅꯠꯇꯕ ꯇꯥꯔꯒꯗꯤ ꯑꯩꯈꯣꯏ ꯃꯈꯜ ꯃꯈꯥ ꯀꯌꯥꯒꯤ ꯑꯩꯈꯣꯏ ꯈꯣꯡꯖꯪ ꯆꯪꯁꯤꯜꯂꯛꯀꯅꯤ꯫ ꯃꯗꯨꯒꯤ ꯗꯥꯏꯇ ꯈꯨꯗꯤꯡꯃꯛ ꯏꯟꯗꯤꯌꯥ ꯒꯣꯚꯔꯟꯃꯦꯟꯠꯅ, ꯏꯟꯗꯤꯌꯥ ꯂꯩꯉꯥꯛꯅ ꯑꯃꯗꯤ ꯍꯧꯖꯤꯛ ꯂꯩꯔꯤꯕ ꯃꯅꯤꯄꯨꯔꯒꯤ ꯒꯣꯚꯔꯅꯔꯅ ꯄꯨꯒꯗꯕꯅꯤ ꯍꯥꯏꯕꯁꯤ ꯊꯝꯖꯒꯦ꯫ ꯑꯔꯥꯝꯕꯥꯏ ꯇꯦꯡꯒꯣꯜꯒꯤ ꯂꯨꯆꯤꯡꯕ ꯑꯁꯦꯝ ꯀꯥꯅꯟ ꯌꯥꯎꯅ ꯇꯦꯡꯒꯣꯂꯣꯏꯁꯤꯡꯗ ꯁꯤꯔꯤꯕ ꯃꯔꯥꯜ ꯌꯥꯅꯤꯡꯗꯦ꯫ ꯇꯦꯡꯒꯣꯂꯣꯏꯁꯤꯡ ꯑꯊꯨꯕ ꯃꯇꯝꯗ ꯊꯥꯗꯣꯔꯛꯀꯗꯕꯅꯤ꯫ ꯃꯅꯤꯄꯨꯔꯒꯤ ꯃꯄꯥꯟꯗ ꯂꯩꯈꯤꯕ MLAꯁꯤꯡ ꯍꯌꯦꯡꯒꯤ ꯃꯅꯨꯡꯗ ꯍꯜꯂꯛꯀꯗꯕꯅꯤ ꯑꯃꯗꯤ ꯇꯥꯡ 10ꯒꯤ ꯅꯨꯃꯤꯗꯥꯡ ꯋꯥꯏꯔꯝ ꯄꯨꯡ 6 ꯐꯥꯎꯕꯒꯤ ꯃꯅꯨꯡꯗ ꯁ꯭ꯇꯦꯠ ꯑꯁꯤꯒꯤ ꯆꯞ ꯆꯥꯕ ꯒꯚꯔꯟꯃꯦꯟꯠ ꯑꯃ ꯁꯦꯝꯒꯗꯕꯅꯤ ꯍꯥꯏꯗꯨꯅ ꯉꯔꯥꯡ ꯅꯨꯃꯤꯗꯥꯡ ꯁꯨꯒꯨꯅꯨꯗ ꯃꯁꯤꯡ ꯌꯥꯝꯂꯕ ꯃꯩꯔꯥ ꯄꯥꯏꯕꯤꯁꯤꯡꯅ ꯗꯤꯃꯥꯟ ꯇꯧꯈ꯭ꯔꯦ꯫ ꯀꯛꯆꯤꯡ ꯗꯤꯁꯇ꯭ꯔꯤꯛ ꯑꯄꯨꯟꯕ ꯃꯩꯔꯥ ꯄꯥꯏꯕꯤꯅ ꯁꯤꯟꯗꯨꯅ ꯆꯪꯁꯤꯟꯈꯤꯕ ꯈꯣꯡꯖꯪ ꯑꯗꯨꯗ ATꯒꯤ ꯇꯦꯡꯒꯣꯂꯣꯏꯁꯤꯡꯗ ꯁꯤꯔꯤꯕ ꯃꯔꯥꯜ ꯃꯃꯥ ꯑꯣꯏꯕꯤꯁꯤꯡꯅ ꯌꯥꯅꯤꯡꯗꯦ꯫ ꯃꯈꯣꯏꯕꯨ ꯀꯟꯗꯤꯁꯟ ꯑꯃꯠꯇ ꯌꯥꯎꯗꯅ ꯑꯊꯨꯕꯗ ꯊꯥꯗꯣꯔꯛꯀꯗꯕꯅꯤ꯫ ꯑꯔꯥꯝꯕꯥꯏ ꯇꯦꯡꯒꯣꯜ ꯏꯆꯥꯁꯤꯡꯒꯤꯗꯃꯛ ꯃꯃꯥ ꯑꯩꯈꯣꯏ ꯂꯩꯔꯤ꯫ IPS ꯒꯧꯔꯕ ꯗꯣꯒ꯭ꯔꯥ ꯃꯅꯤꯄꯨꯔꯗ ꯂꯩꯕ ꯌꯥꯔꯣꯏ꯫ ꯁ꯭ꯇꯦꯠ ꯑꯁꯤꯗ ꯑꯊꯨꯕꯗ ꯄ꯭ꯔꯣꯄꯔ ꯒꯚꯔꯟꯃꯦꯟꯠ ꯑꯃ ꯊꯝꯒꯗꯕꯅꯤ ꯍꯥꯏꯕꯅꯆꯤꯡꯕ ꯈꯣꯜꯂꯥꯎ ꯀꯌꯥꯁꯨ ꯂꯥꯎꯈꯤ꯫ ꯈꯣꯡꯖꯪ ꯑꯗꯨꯗ ꯁꯔꯨꯛ ꯌꯥꯈꯤꯕ ꯀꯛꯆꯤꯡ ꯗꯤꯁꯇ꯭ꯔꯤꯛ ꯑꯄꯨꯟꯕ ꯃꯩꯔꯥ ꯄꯥꯏꯕꯤꯒꯤ ꯑꯣꯔꯒꯅꯥꯏꯖꯦꯁꯟ ꯁꯦꯀ꯭ꯔꯦꯇꯔꯤ RK ꯂꯛꯁꯃꯤꯅ ꯍꯥꯏ, ꯍꯌꯦꯡꯒꯤ ꯅꯨꯃꯤꯠꯇ ꯃꯄꯥꯟꯗ ꯂꯩꯔꯤꯕ MLAꯁꯤꯡ ꯊꯣꯛꯂꯛꯇꯨꯅ ꯇꯥꯡ 10ꯒꯤ ꯅꯨꯡꯊꯤꯜ ꯄꯨꯡ 6 ꯐꯥꯎꯕꯒꯤ ꯃꯅꯨꯡꯗ ꯂꯩꯉꯥꯛ ꯁꯦꯝꯗꯨꯅ ꯄ꯭ꯔꯖꯥ ꯃꯤꯌꯥꯝ ꯇꯪꯗꯨ ꯂꯩꯇꯥꯅ ꯂꯩꯍꯟꯗ꯭ꯔꯕꯗꯤ MLAꯁꯤꯡꯒꯤ ꯃꯊꯛꯇ ꯃꯃꯥ ꯃꯌꯥꯝꯅ ꯍꯟꯕ ꯂꯩꯇꯅ ꯈꯣꯡꯖꯪ ꯀꯌꯥ ꯆꯪꯁꯤꯜꯂꯛꯀꯅꯤ ꯍꯥꯏꯈꯤ꯫ ꯂꯨꯞ ꯑꯁꯤꯒꯤ ꯖꯦꯅꯔꯦꯜ ꯁꯦꯀ꯭ꯔꯦꯇꯔꯤ ꯃꯣꯏꯔꯥꯡꯊꯦꯝ ꯁꯪꯒꯤꯇꯥꯅ ꯍꯥꯏꯈꯤꯕꯗ, ꯃꯃꯥ ꯂꯩꯕꯥꯛꯀꯤꯗꯃꯛ ꯊꯋꯥꯏ ꯌꯥꯎꯅ ꯃꯥꯡꯖꯤꯜ ꯊꯥꯅ ꯊꯋꯥꯏ ꯐꯥꯎꯕ ꯄꯥꯝꯃꯨꯗꯅ ꯏꯃꯥ ꯂꯩꯕꯥꯛ ꯀꯟꯅꯅꯕ ꯑꯔꯥꯝꯕꯥꯏ ꯇꯦꯡꯒꯣꯜꯒꯤ ꯏꯆꯥꯁꯤꯡꯅ ꯆꯪꯁꯤꯜꯂꯤꯕ ꯑꯁꯤꯗ ꯃꯈꯣꯏꯕꯨ ꯐꯥꯅꯤꯡꯕ ꯃꯇꯝꯗ ꯍꯦꯛꯇ ꯐꯥꯕ ꯌꯥꯔꯣꯏ꯫ ꯃꯃꯥ ꯑꯣꯏꯕꯤꯁꯤꯡ ꯂꯣꯏꯅ ꯐꯥꯕꯤꯔꯣ, ꯑꯩꯈꯣꯏ ꯂꯣꯏꯅꯃꯛ ꯍꯥꯠꯇꯣꯛꯄꯤꯔꯣ, ꯃꯩꯇꯩ ꯐꯨꯔꯨꯞ ꯂꯣꯏꯅ ꯃꯨꯊꯠꯄꯤꯔꯣ, ꯑꯁꯨꯝꯅ ꯇꯧꯔꯕꯅꯤꯅ ꯑꯩꯈꯣꯏ ꯏꯟꯗꯤꯌꯥꯗꯒꯤ ꯇꯣꯉꯥꯟꯅ ꯇꯥꯖꯔꯒꯦ ꯍꯥꯏꯔꯣꯏꯗꯕꯒꯤ ꯃꯔꯝ ꯂꯩꯕ꯭ꯔꯥ ꯍꯥꯏꯅꯁꯨ ꯌꯥꯝꯅ ꯄꯦꯟꯗꯕ ꯋꯥꯐꯝ ꯐꯣꯡꯗꯣꯔꯛꯈꯤ꯫ ꯑꯔꯥꯝꯕꯥꯏ ꯇꯦꯡꯒꯣꯜ ꯃꯉꯥ ꯀꯟꯗꯤꯁꯟ ꯑꯃꯠꯇ ꯌꯥꯎꯗꯅ ꯒꯧꯔꯕ ꯗꯣꯒ꯭ꯔꯥ ꯃꯅꯤꯄꯨꯔꯗꯒꯤ ꯇ꯭ꯔꯥꯟꯁꯐꯔ! IPS ꯒꯧꯔꯕ ꯗꯣꯒ꯭ꯔꯥ ꯃꯅꯤꯄꯨꯔꯗꯒꯤ ꯇ꯭ꯔꯥꯟꯁꯐꯔ! ꯑꯔꯥꯝꯕꯥꯏ ꯇꯦꯡꯒꯣꯜꯒꯤꯗꯃꯛꯇ ꯃꯃꯥ ꯑꯩꯈꯣꯏ! ꯑꯔꯥꯝꯕꯥꯏ ꯇꯦꯡꯒꯣꯜꯒꯤꯗꯃꯛꯇ ꯃꯃꯥ ꯑꯩꯈꯣꯏ! ꯑꯔꯥꯝꯕꯥꯏ ꯇꯦꯡꯒꯣꯜꯒꯤꯗꯃꯛꯇ ꯃꯃꯥ ꯑꯩꯈꯣꯏ! MLAꯁꯤꯡ ꯍꯌꯦꯡꯒꯤ ꯅꯨꯃꯤꯠ ꯐꯥꯎꯗ ꯃꯅꯤꯄꯨꯔꯗ ꯊꯣꯛꯂꯛꯑꯒ ꯃꯅꯤꯄꯨꯔꯗ ꯑꯅꯧꯕ ꯂꯩꯉꯥꯛ ꯑꯃ ꯁꯦꯝꯃꯀꯥꯟꯗ ꯃꯅꯤꯄꯨꯔꯁꯦ ꯇꯪꯗꯨ ꯂꯩꯇꯥꯍꯟꯅ ꯄꯥꯜꯍꯟꯗ꯭ꯔꯕ MLAꯁꯤꯡꯒꯤ ꯃꯊꯛꯇ ꯑꯣꯏꯅ ꯃꯃꯥ ꯑꯣꯏꯕꯤꯁꯤꯡꯅ ꯈꯣꯡꯖꯪ ꯆꯪꯉꯛꯀꯅꯤ꯫ ꯃꯁꯤ ꯄꯨꯝꯅꯃꯛ ꯑꯁꯤ ꯃꯈꯣꯏꯅ ꯊꯣꯛꯍꯟꯈꯤꯗꯕ, ꯃꯈꯣꯏꯅ ꯉꯥꯛꯄ ꯁꯦꯟꯕ ꯍꯩꯇꯕ ꯄꯨꯝꯅꯃꯛꯅ ꯉꯁꯤꯗꯤ ꯏꯆꯥꯁꯤꯡꯗ ꯗꯍꯤ ꯇꯥꯍꯟꯕꯅꯤ꯫ ꯑꯗꯨꯅ ꯏꯆꯥꯁꯤꯡ ꯐꯥꯕ ꯌꯥꯔꯣꯏ, ꯄꯨꯟꯕ ꯌꯥꯔꯣꯏ꯫ ꯁ꯭ꯇꯦꯠ ꯐꯣꯔꯁꯁꯤꯡ, ꯃꯔꯨꯑꯣꯏꯅ ꯃꯅꯤꯄꯨꯔꯒꯤ ꯁ꯭ꯇꯦꯠ ꯐꯣꯔꯁꯁꯤꯡ, ꯑꯗꯨꯒ ꯚꯥꯔꯠ ꯁꯔꯀꯥꯔꯅ ꯊꯥꯔꯛꯄ ꯁꯦꯟꯇ꯭ꯔꯦꯜ ꯐꯣꯔꯁꯀꯤ ꯍꯨꯏꯔꯣꯏꯁꯤꯡꯅ ꯃꯅꯤꯄꯨꯔ ꯆꯥꯟꯅꯕ ꯌꯥꯔꯣꯏ꯫ MLAꯁꯤꯡ ꯈꯨꯗꯛꯇ ꯊꯣꯛꯄꯤꯔꯛꯑꯣ, ꯑꯗꯨꯒ ꯁꯔꯀꯥꯔ ꯁꯦꯝꯃꯣ ꯂꯥꯎ, ꯃꯅꯤꯄꯨꯔ ꯂꯩꯇꯥꯍꯜꯂꯣ ꯂꯥꯎ꯫ ꯃꯅꯤꯄꯨꯔꯗ ꯑꯩꯈꯣꯏ ꯁꯥꯟꯇꯤ ꯄꯥꯝꯃꯤ꯫ ꯃꯃꯥ ꯑꯣꯏꯕꯁꯤꯡ, ꯑꯩꯈꯣꯏ ꯉꯥꯏꯍꯥꯛ ꯂꯩꯇ ꯑꯩꯈꯣꯏꯗ ꯑꯋꯥꯕ ꯆꯩꯅꯥ ꯄꯤꯒꯅꯨ꯫ ꯑꯗꯨꯒ ꯃꯈꯥ ꯇꯥꯔꯛꯄꯗ IPS ꯒꯧꯔꯕ ꯗꯣꯒ꯭ꯔꯥ ꯃꯅꯤꯄꯨꯔꯗꯒꯤ ꯇ꯭ꯔꯥꯟꯁꯐꯔ ꯇꯧꯈꯣ, ꯃꯅꯤꯄꯨꯔꯗ ꯑꯩꯈꯣꯏ ꯃꯍꯥꯛ ꯃꯅꯤꯄꯨꯔꯗ ꯂꯩꯕ ꯄꯥꯝꯗꯦ ꯍꯥꯏꯕ ꯋꯥꯐꯝ ꯑꯁꯤ ꯉꯁꯤ ꯀꯛꯆꯤꯡ ꯗꯤꯁꯇ꯭ꯔꯤꯛ ꯑꯄꯨꯟꯕ ꯃꯩꯔꯥ ꯄꯥꯏꯕꯤ ꯂꯨꯞꯀꯤ ꯃꯥꯏꯀꯩꯗꯒꯤ ꯃꯦꯗꯤꯌꯥꯒꯤ ꯃꯐꯝꯗ ꯑꯁꯨꯝ ꯊꯝꯖꯔꯤ꯫ ꯁ꯭ꯇꯦꯠ ꯑꯁꯤꯒꯤ ꯃꯤꯌꯥꯝ ꯀꯔꯝꯕ ꯃꯇꯝꯗ ꯏꯪ ꯇꯞꯄ ꯐꯤꯕꯝ ꯑꯃꯗ ꯍꯟꯖꯤꯜꯂꯛꯀꯗꯕꯒꯦ ꯍꯥꯏꯗꯨꯅ ꯂꯩꯅꯔꯤꯉꯩꯗ, ꯑꯔꯥꯝꯕꯥꯏ ꯇꯦꯡꯒꯣꯜꯒꯤ ꯂꯨꯆꯤꯡꯕ ꯑꯃ ꯌꯥꯎꯅ ꯇꯦꯡꯒꯣꯜꯂꯣꯏꯁꯤꯡ ꯁꯦꯀ꯭ꯌꯨꯔꯤꯇꯤ ꯐꯣꯔꯁꯁꯤꯡꯅ ꯐꯥꯖꯤꯟꯈꯤꯕ ꯑꯗꯨ ꯀꯟꯗꯤꯁꯟ ꯑꯃꯠꯇ ꯌꯥꯎꯗꯅ ꯑꯊꯨꯕꯗ ꯊꯥꯗꯣꯔꯛꯀꯗꯕꯅꯤ ꯍꯥꯏꯕ ꯈꯣꯡꯖꯪꯁꯤꯡ ꯄꯥꯡꯒꯟ ꯇꯥꯕꯤ, ꯋꯥꯡꯖꯤꯡ ꯈꯨꯅꯧ, ꯋꯥꯉꯨ ꯂꯝꯈꯥꯏꯗꯁꯨ ꯂꯦꯞꯄ ꯂꯩꯇꯅ ꯃꯩꯔꯥ ꯄꯥꯏꯕꯤꯁꯤꯡ ꯑꯃꯗꯤ ꯑꯔꯥꯝꯕꯥꯏ ꯇꯦꯡꯒꯣꯜꯒꯤ ꯃꯦꯝꯕꯔꯁꯤꯡꯅ ꯂꯝꯕꯤ ꯊꯤꯡꯕꯒꯤ ꯈꯣꯡꯖꯪꯁꯤꯡ ꯆꯠꯊꯔꯤ꯫ ꯁꯨꯒꯅꯨ ACꯒꯤ ꯃꯅꯨꯡꯗ ꯂꯩꯔꯤꯕ ꯑꯔꯥꯝꯕꯥꯏ ꯇꯦꯡꯒꯣꯜ ꯌꯨꯅꯤꯠ 12ꯀꯤ ꯇꯦꯡꯒꯣꯜꯂꯣꯏꯁꯤꯡ ꯑꯃꯗꯤ ꯃꯩꯔꯥ ꯄꯥꯏꯕꯤꯁꯤꯡꯅ ATꯒꯤ ꯇꯦꯡꯒꯣꯜꯂꯣꯏꯁꯤꯡ ꯊꯥꯗꯣꯛꯇꯕꯒꯤ ꯃꯥꯌꯣꯛꯇ ꯅꯨꯃꯤꯗꯥꯡꯒꯤ ꯃꯇꯝ ꯐꯥꯎꯕ ꯂꯝꯕꯤ ꯊꯤꯡꯕꯒꯤ ꯈꯣꯡꯖꯪ ꯆꯪꯁꯤꯟꯈꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯑꯔꯥꯝꯕꯥꯏ ꯇꯦꯡꯒꯣꯜꯒꯤ ꯑꯁꯦꯝ ꯀꯥꯅꯟ ꯂꯣꯏꯅꯅ ꯑꯇꯣꯞꯄ ꯃꯦꯝꯕꯔ ꯃꯔꯤ ꯌꯥꯎꯅ ꯐꯥꯖꯤꯟꯈꯤꯕꯗꯒꯤ ꯍꯧꯖꯤꯛ ꯑꯣꯏꯔꯛꯂꯤꯕ ꯂꯣ ꯑꯦꯟ ꯑꯣꯔꯗꯔꯒꯤ ꯐꯤꯕꯝ ꯑꯁꯤꯒꯤ ꯃꯇꯥꯡꯗ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯃꯅꯤꯄꯨꯔꯒꯤ ꯍꯥꯟꯅꯒꯤ ꯆꯤꯐ ꯃꯤꯅꯤꯁꯇꯔ N Biren ꯁꯤꯡꯒ ꯂꯣꯏꯅꯅ ꯔꯥꯖ꯭ꯌ ꯁꯚꯥꯒꯤ MP Leishemba Sanajaoba ꯀꯧꯔꯛꯄꯗꯒꯤ ꯉꯁꯤ ꯗꯦꯜꯂꯤꯗ ꯆꯠꯂꯒꯅꯤ꯫ ꯑꯔꯥꯝꯕꯥꯏ ꯇꯦꯡꯒꯣꯜꯒꯤ ꯕꯟꯗ ꯃꯈꯥ ꯇꯥꯅ ꯆꯠꯊꯈꯤꯒꯅꯤ꯫ ꯑꯅꯥ ꯑꯌꯦꯛ, ꯏꯃꯔꯖꯦꯟꯁꯤ, ꯏꯁꯤꯡ ꯄꯨꯕ ꯒꯥꯔꯤꯁꯤꯡ ꯇꯉꯥꯏ ꯐꯗꯕ ꯇꯧꯗꯕ ꯌꯥꯗ꯭ꯔꯕ ꯗꯦꯕ ꯀꯔꯃꯒꯤ ꯑꯣꯏꯅꯗꯤ ꯈꯔ ꯀꯣꯝꯊꯣꯔꯛꯈ꯭ꯔꯦ꯫ ꯑꯃꯗꯤ ꯃꯄꯥꯟꯗ ꯆꯠꯈꯤꯕ MLA ꯈꯨꯗꯛꯇ ꯍꯜꯂꯛꯀꯗꯕꯅꯤ, ꯇꯥꯡ 10ꯒꯤ ꯃꯅꯨꯡꯗ ꯑꯅꯧꯕ ꯂꯩꯉꯥꯛ ꯁꯦꯝꯒꯗꯕꯅꯤ ꯍꯥꯏꯅ ꯃꯐꯝ ꯀꯌꯥꯗ ꯃꯩꯔꯥꯒꯤ ꯔꯦꯂꯤ ꯆꯠꯈ꯭ꯔꯦ꯫ ꯍꯧꯖꯤꯛ ꯐꯥꯎꯕꯒꯤ ISCOM ꯅ꯭ꯌꯨꯁꯅ ꯄꯤꯖꯕ ꯃꯅꯤꯄꯨꯔꯤ ꯄꯥꯎ ꯃꯇꯥꯡ ꯑꯁꯤ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫